ꯑꯩꯈꯣꯏꯅ ꯖꯤꯔꯤꯕꯥꯝꯗ ꯂꯩꯕ ꯏꯃꯥ ꯃꯩꯔꯥꯕꯥꯏꯒꯤ ꯂꯨꯞ ꯃꯉꯥꯅ ꯍꯧꯈꯤꯕ ꯖꯅꯋꯥꯔꯤꯒꯤ ꯇꯥꯡ 14ꯗ ISTV ꯑꯗꯨꯒ ꯈꯕꯔꯒꯤ ꯊꯣꯡꯗ ꯑꯩꯈꯣꯏꯒꯤ ꯖꯤꯔꯤꯕꯥꯝꯒꯤ MSPDCL ꯗꯤꯄꯥꯔꯠꯃꯦꯟꯒꯤ ꯗꯤꯕꯤꯖꯟꯗ ꯇ꯭ꯔꯥꯟꯁꯐꯔ ꯂꯥꯛꯄ ꯑꯦꯌꯔ ꯖꯌꯦꯟꯇꯀꯨꯃꯥꯔ ꯁꯤꯡꯍꯕꯨ ꯃꯊꯛ ꯊꯣꯡꯕ ꯑꯣꯊꯣꯔꯤꯇꯤꯁꯤꯡꯅ ꯀꯨꯟꯍꯨꯝꯗꯣꯏꯗ ꯑꯃꯨꯛ ꯔꯤꯇꯥꯔꯟꯗ ꯊꯥꯈꯤꯕꯒꯤ ꯃꯇꯥꯡꯗ ꯑꯩꯈꯣꯏꯅ ꯍꯥꯞꯆꯈꯤꯕ ꯑꯩꯈꯣꯏꯒꯤ ꯇꯥꯡ 38 ꯐꯥꯎꯕꯗ ꯇꯥꯔꯒꯦꯠ ꯊꯝꯃꯒ ꯐꯦꯕ꯭ꯔꯨꯋꯥꯔꯤꯒꯤ ꯇꯥꯡ 1ꯗ MSPDCL ꯖꯤꯔꯤꯕꯥꯝꯕꯨ ꯊꯣꯡ ꯂꯣꯟꯒꯅꯤ ꯍꯥꯏꯅ ꯇꯧꯔꯝꯕꯗꯨ ꯉꯁꯤ ꯑꯌꯨꯛ ꯑꯩꯈꯣꯏꯒꯤ ꯖꯤꯔꯤꯕꯥꯝ ꯀꯟꯁꯇꯤꯇ꯭ꯌꯨꯟꯁꯤꯒꯤ MLA ꯑꯣꯏꯔꯤꯕ ꯑꯁꯥꯕꯨꯗꯤꯟꯅ ꯊꯥꯖꯕ ꯄꯤꯔꯛꯑꯦ ꯍꯥꯏꯕꯗꯤ ꯃꯍꯥꯛꯅ ꯃꯇꯝ ꯈꯔꯅꯤꯁꯤꯒꯤ ꯃꯅꯨꯡꯗ ꯁꯣꯏꯗꯅ ꯖꯌꯦꯟꯇꯀꯨꯃꯥꯔꯕꯨ ꯖꯤꯔꯤꯕꯥꯝꯗ ꯄꯨꯔꯛꯀꯅꯤ ꯍꯥꯏꯕ ꯊꯥꯖꯕ ꯄꯤꯔꯛꯄꯒꯤ ꯃꯇꯨꯡ ꯏꯟꯅ ꯑꯩꯈꯣꯏꯅ ꯉꯁꯤ ꯁꯦꯡꯗꯣꯛꯆꯔꯤ ꯑꯗꯨꯅ ꯑꯩꯈꯣꯏꯅ ꯍꯌꯦꯡꯗ ꯇꯥꯡ 1ꯗ ꯊꯣꯡ ꯂꯣꯟꯒꯅꯤ ꯍꯥꯏꯅ ꯇꯧꯔꯝꯕꯗꯨ ꯑꯩꯈꯣꯏ ꯈꯣꯡꯖꯪ ꯑꯗꯨ ꯍꯟꯗꯣꯛꯆꯔꯦ ꯑꯗꯨꯒ ꯃꯈꯥ ꯇꯥꯔꯛꯄ ꯑꯣꯏꯅ ꯂꯥꯛꯂꯤꯕ ꯐꯦꯕ꯭ꯔꯨꯋꯥꯔꯤꯒꯤ ꯇꯥꯡ 15 ꯐꯥꯎꯒꯤ ꯃꯅꯨꯡꯗ ꯍꯥꯏꯔꯤꯕ ꯑꯁꯤ ꯊꯕꯛ ꯑꯣꯏꯅ ꯑꯣꯟꯊꯣꯔꯛꯇꯕ ꯇꯥꯔꯒꯗꯤ ꯃꯊꯪꯗ ꯑꯩꯈꯣꯏꯅ ꯈꯣꯡꯖꯪ ꯑꯀꯟꯕ ꯆꯪꯁꯤꯟꯅꯅꯕ ꯑꯩꯈꯣꯏꯅ ꯁꯦꯝ ꯁꯥꯖꯔꯤ ꯍꯥꯏꯕꯁꯤ ꯃꯤꯌꯥꯝꯗ ꯑꯩꯈꯣꯏꯅ ꯐꯣꯡꯗꯣꯛꯆꯕꯗꯨꯅꯤ꯫ ꯑꯗꯨꯅ